ꯅꯍꯥꯛ ꯌꯥꯎꯗ꯭ꯔꯕ ꯑꯩꯒꯤ ꯄꯨꯟꯁꯤ, ꯅꯍꯥꯛ ꯂꯩꯇ꯭ꯔꯕ ꯑꯩꯒꯤ ꯁꯪꯁꯥꯔꯁꯦ ꯉꯁꯤꯗꯤ ꯏꯍꯥꯡ ꯍꯥꯡꯍꯧꯔꯦ꯫ ꯅꯪꯇꯒꯤ ꯃꯥꯏꯀꯩ ꯌꯦꯡꯕꯗ ꯆꯣꯛꯊꯕ ꯅꯥꯏꯗ꯭ꯔꯕ ꯃꯤꯠ ꯑꯅꯤꯁꯤꯅ ꯉꯁꯤꯗꯤ ꯅꯪꯒꯤ ꯃꯤꯠꯌꯦꯡꯒꯤ ꯃꯤꯇꯝꯐꯝꯁꯨ ꯂꯩꯇ꯭ꯔꯦ꯫ ꯅꯪꯇꯒꯤ ꯃꯥꯏꯀꯩ ꯌꯦꯡꯕꯗ ꯉꯁꯤꯁꯨ ꯑꯩꯒꯤ ꯃꯤꯠ ꯑꯅꯤꯁꯤꯅ ꯆꯣꯛꯊꯕ ꯅꯥꯏꯗꯅ ꯉꯥꯏꯔꯦ꯫ ꯑꯗꯨꯕꯨ ꯅꯣꯡꯗꯝꯕ ꯃꯥꯅꯗꯤ ꯑꯩꯕꯨꯗꯤ ꯃꯤꯔꯥꯏꯕꯤꯈ꯭ꯔꯕ ꯃꯥꯜꯂꯦ꯫ ꯅꯪꯕꯨꯗꯤ ꯀꯥꯎꯕ ꯂꯩꯇ꯭ꯔꯤ ꯉꯁꯤ ꯐꯥꯎꯕ꯫ ꯉꯁꯤꯗꯤ ꯑꯩꯒꯤ ꯊꯃꯣꯏꯗ ꯍꯪꯖꯔꯤ ꯏꯊꯟꯇ꯫ ꯆꯠꯂꯤꯕ ꯑꯩꯒꯤ ꯈꯣꯡꯆꯠꯁꯤꯅ ꯑꯩꯉꯣꯟꯗ ꯄꯨꯟꯁꯤꯒꯤ ꯈ꯭ꯋꯥꯏꯗꯒꯤ ꯅꯨꯡꯉꯥꯏꯕ ꯃꯤꯀꯨꯞ ꯑꯃ ꯑꯣꯏꯗꯧꯔꯤꯕ꯭ꯔꯥ? ꯅꯠꯇ꯭ꯔꯒ ꯂꯥꯛꯀꯗꯧꯔꯤꯕ ꯃꯇꯝꯗ ꯃꯤꯀꯨꯞ ꯈꯨꯗꯤꯡꯃꯛꯀꯤ ꯅꯤꯡꯁꯤꯡꯂꯒ ꯄꯤꯔꯥꯡ ꯁꯤꯟꯊꯗꯧꯕ ꯃꯤꯀꯨꯞꯁꯤꯡ ꯑꯣꯏꯍꯟꯗꯧꯔꯤꯕ꯭ꯔꯥ? ꯀꯅꯥꯅ ꯈꯪꯕ, ꯅꯣꯡꯗꯝꯕ ꯃꯥꯅ ꯄꯤꯕ ꯑꯩꯒꯤ ꯈꯣꯡꯆꯠ ꯍꯥꯏꯗꯣ ꯇꯥꯔꯗ꯭ꯔꯥ? ꯄꯟꯊꯨꯡ ꯌꯧꯈꯤꯗ꯭ꯔꯕ ꯅꯨꯡꯁꯤꯕꯗꯣ ꯑꯁꯦꯡꯕ ꯅꯨꯡꯁꯤꯕ ꯅꯠꯇꯦ, ꯀꯔꯝꯅ ꯍꯥꯏꯒꯅꯤ? ꯃꯤꯀꯨꯞ ꯈꯨꯗꯤꯡꯃꯛꯀꯤ ꯂꯥꯏꯅꯤꯡ ꯑꯣꯏꯖꯔꯝꯕ ꯃꯥꯗꯒꯤ ꯋꯥꯈꯜ ꯑꯁꯥꯗ ꯍꯤꯡꯈꯤꯕꯅꯦ, ꯅꯣꯛꯅ ꯅꯣꯛꯅ꯫ ꯑꯗꯨꯕꯨ ꯄꯤꯗꯤꯒꯤ ꯅꯣꯡꯗꯝꯅ ꯀꯅꯥꯅ ꯈꯪꯕ, ꯈꯟꯕꯅ ꯑꯃ, ꯇꯧꯕꯅ ꯑꯃ ꯍꯥꯏꯕꯗꯨꯅꯦ꯫ ꯄꯨꯕꯤꯈ꯭ꯔꯦ, ꯊꯃꯣꯏꯗꯒꯤ ꯁꯦꯠꯄꯤꯈ꯭ꯔꯦ, ꯈꯥꯏꯗꯣꯛꯄꯤꯈ꯭ꯔꯦ, ꯀꯥꯏꯅꯕ ꯍꯥꯏꯕ ꯂꯥꯏꯔꯣꯜꯅꯨꯡꯗ꯫ ꯑꯁꯥ ꯀꯌꯥꯗ ꯍꯤꯡꯖꯈꯤꯕ ꯄꯨꯟꯁꯤꯅꯤ, ꯑꯗꯨꯕꯨ ꯅꯣꯡꯗꯝꯕꯅ ꯃꯥꯡꯍꯟꯕꯤꯈ꯭ꯔꯦ꯫ ꯀꯥꯎꯊꯣꯛꯄ ꯀꯧꯕ ꯃꯍꯥꯛꯇꯣ ꯑꯁꯦꯡꯕꯃꯛ ꯂꯩꯔꯝꯂꯕꯗꯤ ꯀꯥꯎꯈꯤꯅꯤꯀꯣ꯫ ꯅꯤꯡꯁꯤꯡꯕꯁꯤꯁꯨ ꯏꯐꯝꯗꯒꯤ ꯂꯥꯞꯅ ꯂꯩꯍꯟꯕꯤꯈ꯭ꯔꯣꯕ꯫ ꯑꯗꯨꯕꯨ ꯃꯥꯒꯤ ꯅꯨꯡꯁꯤ ꯃꯩꯆꯥꯛꯁꯤꯗꯤ ꯏꯐꯝꯗꯒꯤ ꯃꯨꯠꯄ ꯍꯥꯏꯕ ꯂꯩꯈꯤꯗ꯭ꯔꯥ? ꯍꯪꯅꯤꯡꯈꯤꯕꯅꯦ ꯑꯩꯅꯗꯤ ꯃꯐꯝꯗ꯫ ꯅꯪꯁꯨ ꯋꯥꯔꯝꯒꯗ꯭ꯔꯥ ꯑꯩꯒꯨꯝꯅ?